ꯑꯍꯣꯡꯕ ꯄꯨꯔꯛꯀꯅꯤ, ꯑꯍꯣꯡꯕ ꯄꯨꯔꯛꯀꯅꯤꯗ ꯑꯃ ꯍꯥꯏ꯫ ꯑꯍꯣꯡꯕꯔꯥ ꯁꯨꯛꯂꯥꯛ ꯍꯦꯛ ꯂꯥꯛꯇꯦ꯫ ꯑꯦ, ꯆꯣꯡꯉꯦꯅꯦ꯫ ꯄꯨꯝꯇꯩ ꯇꯩꯔꯦꯅ ꯇꯧꯔꯤꯁꯦ꯫ ꯌꯦꯡꯉꯨꯗꯅ ꯁꯥꯔ, ꯂꯝꯕꯤ ꯂꯝꯗꯥꯅꯦꯅ ꯇꯧꯔꯤꯕꯁꯤꯕꯨ ꯃꯤ ꯈ꯭ꯋꯥꯏꯒꯤ ꯂꯝꯕꯤꯗꯧꯅ ꯆꯠꯄ ꯌꯥꯔꯤꯕ꯭ꯔꯥ ꯍꯥꯏꯕ ꯇꯧꯔꯤꯁꯦ꯫ ꯊꯧꯅꯤ ꯅꯣꯏꯕꯣ? ꯍꯩꯃꯥ, ꯁꯤꯗꯤ ꯑꯩꯅ ꯉꯔꯥꯡ ꯍꯥꯏꯈ꯭ꯔꯤꯗꯨꯗꯤ, A plus B whole square ꯐꯣꯔꯃꯨꯂꯥꯗꯣ ꯄꯥꯜꯂꯨ ꯍꯥꯏꯔꯒ꯫ ꯅꯪꯒꯤ ꯁꯤꯕꯨꯗꯤ ꯆꯨꯝꯃꯦ, ꯑꯗꯣ ꯌꯨꯝꯗ ꯈꯔ ꯍꯦꯟꯅ ꯀꯟꯅ ꯍꯣꯠꯅꯧꯀꯣ, ꯈꯪꯉꯦꯀꯣ? ꯍꯩꯃꯥ, ꯄꯥꯕꯨꯡ, ꯂꯦꯡꯁꯤꯟꯕꯤꯔꯛꯑꯣ꯫ ꯑꯉꯥꯡꯁꯥ, ꯉꯁꯤꯒꯤꯗꯤ ꯂꯣꯏꯁꯤꯜꯂꯁꯤꯀꯣ꯫ ꯏꯃꯥ, ꯆꯪꯕꯤꯔꯛꯑꯣ꯫ ꯂꯦꯡꯁꯤꯟꯕꯤꯌꯨ꯫ ꯏꯕꯦꯝꯃ꯫ ꯏꯃꯥ, ꯑꯃꯨꯛꯀ ꯂꯥꯛꯑꯦꯍꯦ, ꯏꯕꯦꯝꯃ꯫ BP ꯑꯣꯟꯁꯤꯔꯥ? ꯑꯃꯨꯛꯇꯪ ꯑꯣꯟꯁꯤ, ꯏꯕꯦꯝꯃ꯫ ꯐꯔꯦ, ꯐꯔꯦ꯫ ꯑꯗꯨꯗꯤ ꯉꯥꯏꯍꯥꯛꯇ ꯐꯝꯕꯤꯔꯝꯃꯣ꯫ ꯑꯩ ꯃꯦꯆꯤꯟ ꯂꯧꯊꯣꯛꯆꯔꯨꯈꯤꯒꯦ꯫ ꯍꯣꯏ, ꯍꯣꯏ, ꯂꯧꯊꯣꯛꯎꯔꯣ, ꯐꯅꯤ, ꯐꯅꯤ, ꯂꯧꯊꯣꯛꯎꯔꯣ꯫ ꯑꯣꯟꯊꯣꯛꯅ ꯅꯨꯡꯁꯤꯈ꯭ꯔꯦꯗꯀꯣ꯫ ꯃꯥ ꯂꯩꯕꯒꯤꯅꯤꯅꯦ ꯑꯩꯈꯣꯏꯅ ꯈꯨꯟꯁꯤꯗ ꯀꯔꯤꯝꯇ ꯎꯄꯥꯏ ꯂꯩꯇ꯭ꯔꯕ ꯑꯩꯈꯣꯏꯅ ꯉꯁꯤ ꯐꯥꯎꯕ ꯍꯤꯡꯕ ꯉꯝꯃꯤꯕꯁꯤ, ꯇꯥꯗ꯫ ꯑꯣꯟꯊꯣꯛꯅ ꯅꯨꯡꯁꯤꯈ꯭ꯔꯕ ꯑꯉꯥꯡꯅꯤ꯫ ꯃꯥꯅꯦ, ꯃꯥꯅꯦ꯫ ꯑꯩꯈꯣꯏꯗ ꯅꯠꯇꯦꯗꯣ꯫ ꯂꯩꯇ ꯂꯥꯏꯔ ꯀꯌꯥꯒꯤ ꯑꯉꯥꯡ ꯀꯌꯥꯁꯨꯅꯦ, ꯐ꯭ꯔꯤꯗ ꯃꯥꯅ ꯂꯥꯏꯔꯤꯛ ꯇꯝꯕꯤꯗꯅ, ꯌꯥꯝꯅ ꯋꯥꯅ ꯄꯩꯁꯥ ꯂꯧꯗꯕꯤꯗ ꯂꯥꯏꯔꯤꯛ ꯇꯝꯕꯤꯔꯤꯕꯅꯤꯅꯦ꯫ ꯐꯈ꯭ꯔꯦ, ꯐꯈ꯭ꯔꯦ꯫ ꯃꯁꯤꯒꯤ ꯑꯉꯥꯡꯁꯤ ꯐꯩꯀꯣ, ꯐꯩ, ꯇꯥꯗ꯫ ꯐꯩ, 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 ꯏꯕꯦꯝꯃ꯫ ꯄꯥꯕꯨꯡ꯫ ꯏꯕꯦꯝꯃ꯫ BP ꯑꯣꯟꯁꯤꯀꯣ꯫ ꯏꯕꯦꯝꯃ, ꯏꯃꯥꯗꯒꯤ ꯍꯥꯟꯅ ꯍꯦꯛꯇ ꯂꯧꯔꯁꯤꯔꯥ? ꯑꯣꯟꯁꯤ, ꯑꯣꯟꯁꯤ꯫ ꯌꯥꯔꯦ, ꯌꯥꯔꯦ꯫ ꯀꯝꯗꯧꯏ, ꯏꯕꯦꯝꯃ? ꯏꯃꯥꯒꯤꯁꯦ? ꯈꯤꯇꯪ ꯋꯥꯡꯉꯦ꯫ ꯑꯣ꯫ ꯏꯃꯥꯕꯨ ꯗꯣꯛꯇꯔꯅ ꯅꯍꯥꯟ ꯄꯤꯔꯛꯄ ꯍꯤꯗꯥꯛꯇꯣ ꯆꯥꯗ꯭ꯔꯕ꯭ꯔꯣ? ꯂꯣꯏꯊꯣꯛꯈ꯭ꯔꯦꯅꯦ, ꯏꯕꯦꯝꯃ꯫ ꯍꯩꯃꯥ, ꯑꯗꯨꯗꯤ ꯍꯥꯏꯔꯛꯄ ꯌꯥꯗ꯭ꯔꯣ? ꯂꯦꯞꯊꯣꯛꯄꯗꯤ ꯅꯨꯡꯉꯥꯏꯔꯣꯏ ꯑꯗꯨ ꯍꯤꯗꯥꯛꯇꯨꯗꯤ꯫ ꯑꯩ ꯍꯣꯔꯦꯟ ꯂꯥꯛꯄꯗ ꯂꯩꯔꯛꯑꯒꯦ꯫ ꯍꯣꯏ, ꯍꯣꯏ꯫ ꯄꯥꯕꯨꯡ, ꯄꯥꯕꯨꯡꯒꯤꯁꯨ ꯑꯣꯟꯁꯤ꯫ ꯍꯣꯏ, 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 ꯍꯣꯏ꯫ ꯑꯣꯏꯔꯣꯝꯒꯤ ꯈꯨꯠꯇ ꯑꯣꯏꯅ ꯄꯤꯕꯤꯔꯛꯑꯣ꯫ ꯂꯧꯊꯣꯛꯁꯤ, ꯄꯥꯕꯨꯡ, ꯌꯥꯔꯅꯤ꯫ ꯀꯝꯗꯧꯏ, ꯏꯕꯦꯝꯃ? ꯄꯥꯕꯨꯡꯒꯤꯗꯤ ꯌꯥꯝ ꯀꯟꯅ ꯋꯥꯡꯕꯗꯤ ꯅꯠꯇꯦ꯫ ꯍꯤꯗꯥꯛꯇꯨꯗꯤ ꯂꯩꯔꯤꯕ ꯅꯠꯇ꯭ꯔꯥ? ꯍꯣꯏ, ꯍꯣꯏ, ꯈꯔ ꯂꯩꯔꯤ꯫ ꯑꯣ, ꯑꯗꯣ ꯀꯥꯎꯗꯅ ꯑꯗꯨꯝ ꯆꯥꯕꯤꯌꯣ꯫ ꯍꯣꯏ, ꯍꯣꯏ, ꯏꯕꯦꯝꯃ꯫ ꯏꯃꯥ, ꯍꯤꯗꯥꯛꯀꯤ ꯆꯦꯗꯨꯗꯤ ꯌꯥꯎꯔꯛꯄ꯭ꯔꯥ? ꯌꯥꯎꯔꯛꯏ, ꯌꯥꯎꯔꯛꯏ꯫ ꯀꯗꯣꯝꯗ ꯂꯩꯈ꯭ꯔꯖꯥꯠꯅꯣꯅꯦ? ꯁꯤꯗ ꯂꯩꯔꯁꯦ꯫ ꯑꯣ, ꯐꯔꯦ, ꯐꯔꯦ꯫ ꯁꯦ, ꯁꯤꯅ ꯂꯩꯕꯤꯔꯛꯑꯣꯀꯣ, ꯏꯕꯦꯝꯃ꯫ ꯀꯔꯤꯒꯤꯅꯣ, ꯏꯃꯥ? ꯏꯃꯥꯅ ꯑꯗꯨꯝ ꯊꯝꯖꯟꯕꯤꯌꯣ꯫ ꯑꯩ ꯑꯗꯨꯝ ꯂꯩꯔꯛꯀꯦ ꯌꯥꯅꯤ꯫ ꯏꯕꯦꯝꯃ, ꯅꯪ ꯈꯛꯇꯅꯤꯀꯣ ꯏꯃꯥꯈꯣꯏꯒꯤ ꯑꯋꯥꯕꯁꯤ ꯎꯕꯤꯔꯤꯕꯁꯤ꯫ ꯏꯃꯥ, ꯌꯥꯝ ꯈꯟꯖꯟꯕꯤꯔꯨꯔꯅꯨꯗ꯫ ꯃꯁꯤꯗꯤ ꯇꯧꯐꯝ ꯊꯣꯛꯄꯅꯤ꯫ ꯈꯪꯗ꯭ꯔꯦ, ꯏꯕꯦꯝꯃ꯫ ꯅꯪꯇꯅ ꯇꯧꯕꯤꯔꯦ꯫ ꯔꯇꯟ꯫ ꯆꯦ꯫ ꯂꯥꯛꯑꯣ, ꯂꯥꯛꯑꯣ꯫ ꯆꯪꯉꯣ, ꯂꯥꯛꯑꯣ꯫ ꯐꯝꯃꯣ꯫ ꯐꯝꯁꯤ ꯂꯥꯛꯑꯣ꯫ ꯐꯝꯃꯣ, ꯐꯝꯃꯣ꯫ ꯄꯥꯕꯨꯡ, ꯏꯃꯥꯈꯣꯏꯁꯨ ꯂꯩꯕꯤꯔꯝꯃꯤ꯫ ꯍꯣꯏ, ꯍꯣꯏ, ꯏꯕꯨꯡꯉꯣ꯫ ꯐꯝꯃꯣ, ꯐꯝꯃꯣ꯫ ꯅꯈꯣꯏꯁꯨ ꯌꯦꯡꯒꯗꯕ꯭ꯔꯣ? ꯅꯠꯇꯦ, ꯆꯦꯒ ꯋꯥꯔꯤ ꯑꯝꯇ ꯁꯨꯝ ꯇꯥꯟꯅꯒꯦꯅ ꯂꯥꯛꯑꯝꯃꯤꯅꯦ, ꯄꯥꯕꯨꯡ꯫ ꯑꯣ, ꯇꯥꯟꯅꯔꯣ, ꯇꯥꯟꯅꯔꯣ꯫ ꯀꯔꯤ ꯇꯥꯟꯅꯁꯤꯒꯦ? ꯏꯆꯦ, ꯉꯔꯥꯡ ꯑꯩꯈꯣꯏ ꯀꯦꯟꯗ꯭ꯔꯒꯤ ꯌꯨꯠꯁꯤꯡꯒꯤ ꯃꯤꯇꯤꯡ ꯇꯧꯏ꯫ ꯌꯥꯝ ꯐꯩ, ꯄꯨꯟꯒꯗꯕꯅꯤ꯫ ꯏꯆꯦ꯫ ꯈꯨꯟꯅꯥꯏꯁꯦ ꯅꯣꯏꯅ ꯃꯃꯥꯏ ꯆꯨꯝꯒꯗꯕꯅꯤꯀꯣ꯫ ꯏꯆꯦ, ꯑꯩꯈꯣꯏ ꯀꯦꯟꯗ꯭ꯔꯒꯤ MLAꯁꯦ ꯄꯦꯟꯅꯗꯕꯅ ꯄꯤꯛ ꯊꯜꯂꯦ꯫ ꯃꯥꯏ ꯃꯥꯌꯣꯛꯇ ꯏꯆꯦꯕꯨ ꯚꯣꯠ ꯂꯦꯞꯍꯟꯅꯕ ꯍꯥꯏꯗꯅ ꯑꯩꯈꯣꯏ ꯃꯌꯥꯝ ꯉꯔꯥꯡ ꯂꯦꯞꯅꯔꯦ꯫ ꯀꯔꯤ ꯋꯥꯅꯣ ꯑꯗꯨꯗꯤ? ꯃꯗꯣ ꯑꯩꯒꯤ ꯏꯇꯤꯛ ꯅꯠꯇꯦꯀꯣ꯫ ꯃꯇꯤꯛ ꯆꯥꯕ ꯃꯤ ꯑꯃ ꯊꯤꯁꯤ꯫ ꯌꯥꯔꯣꯏ ꯏꯆꯦ, ꯑꯩꯈꯣꯏ ꯃꯌꯥꯝ ꯀꯨꯞꯅ ꯈꯟꯅꯖꯔꯕꯅꯤ꯫ ꯏꯆꯦ ꯅꯠꯇꯅ ꯃꯥꯒ ꯂꯝꯕꯥ ꯌꯥꯕ ꯃꯤ ꯑꯝꯇ ꯂꯩꯇ꯭ꯔꯦ ꯏꯆꯦ꯫ ꯉꯝꯕ, ꯍꯧꯖꯤꯛ ꯃꯇꯝꯒꯤ ꯏꯂꯦꯛꯁꯟꯁꯦ ꯐꯥꯒꯤ ꯅꯠꯇꯦꯅꯦ꯫ ꯑꯗꯨꯒꯤꯁꯨ ꯃꯊꯛꯇ ꯁꯥꯔ ꯆꯥꯎꯕꯒꯤꯗꯤ ꯁꯦꯜ, ꯄꯥꯡꯒꯜ, ꯊꯧꯅꯥ, ꯁꯛꯇꯤ ꯌꯥꯝꯅ ꯂꯩ꯫ ꯏꯆꯦꯒꯤꯗꯤ ꯀꯔꯤꯁꯨ ꯂꯩꯇꯦꯅꯦ꯫ ꯏꯆꯦꯒꯤꯁꯨ ꯑꯩꯈꯣꯏ ꯃꯌꯥꯝ ꯂꯩꯔꯤꯁꯤꯗꯤ꯫ ꯏꯕꯦꯝꯃ, ꯏꯆꯥꯁꯤꯡꯅ ꯍꯥꯏꯔꯤꯕ ꯋꯥꯐꯝꯁꯤꯃꯛꯅꯤ ꯑꯩꯈꯣꯏꯅ ꯈꯟꯖꯔꯝꯃꯤꯕꯁꯨ꯫ ꯏꯆꯥꯒꯤꯅꯦ, ꯀꯔꯤꯃꯠꯇ ꯋꯥꯠꯂꯣꯏ꯫ ꯑꯩꯈꯣꯏ ꯃꯌꯥꯝ ꯂꯩꯔꯤꯁꯤꯗꯤ꯫ ꯃꯥꯅꯤ, ꯃꯥꯅꯤ, ꯆꯨꯝꯃꯤ ꯏꯕꯦꯝꯃ꯫ ꯏꯆꯦ ꯊꯣꯏ, ꯑꯩꯈꯣꯏ ꯂꯨꯄꯥ 500ꯗ ꯆꯍꯤ 5ꯒꯤ ꯇꯨꯡꯒꯤ ꯄꯨꯟꯁꯤ ꯌꯣꯟꯊꯣꯛꯄꯁꯦ ꯈꯤꯔꯦ꯫ ꯔꯇꯟ, ꯄꯣꯂꯤꯇꯤꯛꯁꯁꯦ ꯌꯥꯝ ꯃꯣꯠꯂꯤꯅꯦ꯫ ꯏꯆꯦ ꯍꯩꯅꯗꯧ ꯃꯥꯟꯗꯦ꯫ ꯑꯗꯨꯒꯤꯅꯤ ꯏꯆꯦ, ꯏꯆꯦꯅ ꯑꯃꯨꯛꯇ ꯁꯦꯡꯗꯣꯛꯄꯤꯌꯨꯅ ꯑꯩꯈꯣꯏ ꯃꯌꯥꯝ ꯂꯥꯛꯆꯔꯤꯁꯦ꯫ ꯄꯣꯁꯇꯔ ꯅꯝꯕ ꯀꯣꯟꯅꯅꯕ ꯁꯦꯜ ꯐꯥꯎꯕ ꯂꯩꯇ꯭ꯔꯤ꯫ ꯀꯃꯥꯏꯅ ꯀꯦꯝꯄꯦꯟ ꯇꯧꯅꯤ? ꯏꯆꯦ, ꯑꯗꯨꯒꯤꯗꯤ ꯑꯩꯈꯣꯏ ꯑꯩꯈꯣꯏꯒꯤ ꯏꯃꯨꯡꯗꯒꯤ ꯑꯉꯝ ꯑꯉꯝꯕ ꯁꯦꯟ ꯃꯇꯦꯡ ꯄꯥꯡꯉꯛꯀꯅꯤ ꯏꯆꯦ꯫ ꯆꯦꯡ ꯆꯥꯛ, ꯏꯟꯁꯥꯡ ꯅꯥꯄꯤ꯫ ꯆꯦꯟꯕ ꯆꯣꯡꯕ ꯄꯨꯝꯅꯃꯛ ꯑꯩꯈꯣꯏꯅ ꯂꯣꯏ ꯇꯧꯗꯣꯏꯅꯤ ꯏꯆꯦ꯫ ꯏꯆꯦ, ꯏꯂꯦꯛꯁꯟꯁꯦ ꯏꯆꯦ ꯈꯛꯇꯒꯤ ꯅꯠꯇꯦ, ꯑꯩꯈꯣꯏ ꯄꯨꯝꯅꯃꯛꯀꯤꯅꯤ꯫ ꯑꯩꯈꯣꯏ ꯃꯌꯥꯝ ꯂꯩꯔꯤꯁꯤꯗꯤ ꯀꯔꯤꯒꯤ ꯏꯆꯦꯅ ꯋꯥꯈꯜ ꯋꯥꯔꯤꯅꯣ? ꯆꯨꯝꯃꯤ꯫ ꯑꯩꯅ ꯀꯔꯤꯒꯨꯝꯕ ꯂꯦꯞꯄꯕ, ꯑꯩꯅ ꯃꯌꯥꯝꯗ ꯃꯤꯅꯝꯗꯨꯅ ꯊꯥꯖꯕ ꯈꯛ ꯃꯥꯡꯍꯜꯂꯣꯏ꯫ ꯑꯗꯨꯃꯛꯅꯤ ꯏꯆꯦ, ꯑꯩꯈꯣꯏꯅ ꯄꯥꯝꯃꯤꯁꯦ꯫ ꯃꯊꯪ, ꯃꯊꯪ ꯀꯅꯥ ꯂꯩꯒꯦ? ꯁꯥꯕ꯭ꯔꯦ, ꯅꯪ ꯆꯪꯁꯤꯟꯕꯤꯔꯣ꯫ ꯁꯥꯔ, ꯑꯃ ꯆꯪꯖꯔꯛꯀꯦ꯫ ꯂꯥꯛꯑꯣꯅꯦ, ꯂꯥꯛꯑꯣꯅꯦ, ꯂꯥꯛꯑꯣꯅꯦ꯫ ꯆꯪꯉꯣ ꯂꯥꯛꯑꯣꯅꯦ, ꯐꯝꯃꯨꯅꯦ꯫ ꯁꯥꯔ, ꯑꯩꯅ ꯉꯔꯥꯡ ꯍꯥꯏꯖꯈꯤꯕꯗꯣ, ꯍꯥꯏꯌꯨꯅꯦ, ꯍꯥꯏꯌꯨꯅꯦ꯫ ꯉꯔꯥꯡ ꯅꯨꯡꯗꯥꯡꯁꯤ ꯃꯄꯥꯟꯗ ꯂꯩꯈꯤꯕ ꯑꯉꯥꯡꯗꯨꯅ ꯐꯣꯟꯁꯨ ꯇꯧꯔꯛꯏ꯫ ꯃꯥꯒꯤ ꯀꯣꯔꯁ ꯐꯤꯗꯣ ꯄꯤꯗꯕ ꯌꯥꯔꯔꯣꯏꯅ ꯍꯥꯏꯔꯛꯏ꯫ ꯀꯌꯥꯅꯣꯅꯦ? ꯂꯨꯄꯥ 35,000ꯗꯤ ꯗꯔꯀꯥꯔ ꯑꯣꯏ, ꯁꯥꯔ꯫ ꯑꯦ, ꯀꯔꯤꯒꯤ ꯇꯧꯔꯣꯏꯗꯣꯏꯅꯣ? ꯄꯤꯅꯤ, ꯄꯤꯅꯤ, ꯄꯤꯅꯤ꯫ ꯁꯦ, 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 ꯁꯦ꯫ ꯁꯤ ꯄꯥꯏꯁꯜꯂꯣ꯫ ꯑꯋꯥꯠ ꯑꯄꯥ ꯂꯩꯔꯁꯨ ꯍꯦꯛꯇ ꯍꯥꯏꯔꯛꯑꯣ꯫ ꯑꯗꯨꯒꯅꯦ꯫ ꯍꯥꯏꯕꯤꯌꯨ, ꯁꯥꯔ꯫ ꯀꯟꯅꯗꯤ ꯆꯦꯟꯗꯕ ꯌꯥꯗꯕꯅꯤꯀꯣ꯫ ꯑꯦ, ꯑꯗꯨꯒꯤꯗꯤ ꯁꯥꯔ, ꯑꯩ ꯂꯩꯖꯔꯤꯁꯤꯗꯤ꯫ ꯁꯥꯔ, ꯀꯔꯤꯝ ꯅꯨꯡꯁꯥ ꯄꯤꯕꯤꯔꯨꯅꯨ꯫ ꯌꯨꯝꯊꯪꯅꯕꯒꯤꯗꯣ, ꯑꯗꯨ ꯀꯃꯥꯏꯅ ꯇꯧꯁꯦꯕ? ꯀꯌꯥꯅꯣꯅꯦ? ꯂꯨꯄꯥ 50,000ꯅꯦꯌꯦ꯫ ꯑꯗꯨ ꯅꯪ ꯍꯌꯦꯡ ꯐꯤꯔꯥꯜ ꯆꯤꯡꯈꯠꯍꯟꯕꯗꯤ ꯉꯝꯒꯗ꯭ꯔꯥ? ꯑꯦ, ꯑꯗꯨꯒꯤꯗꯤ ꯁꯥꯔ, ꯃꯥ ꯍꯌꯦꯡ ꯍꯦꯛꯇ ꯆꯤꯡꯈꯠꯀꯦ ꯍꯥꯏꯔꯕꯅꯤ꯫ ꯑꯦ, ꯑꯗꯨꯗꯤ ꯄꯤꯔꯦ꯫ ꯁꯣꯏꯗ꯭ꯔꯕꯣ, ꯁꯥꯔ? ꯅꯨꯃꯤꯗꯥꯡ ꯋꯥꯏꯔꯝ ꯁꯣꯏꯗꯅ ꯌꯧꯍꯜꯂꯛꯑꯒꯦ꯫ ꯑꯗꯨꯗꯤ ꯑꯩ ꯉꯥꯏꯖꯔꯝꯃꯒꯦꯀꯣ꯫ ꯌꯧꯔꯣ, ꯌꯧꯔꯣ, ꯌꯧꯔꯣ꯫ ꯍꯜꯂꯣ, ꯑꯣꯅꯔꯦꯕꯜ MLA sir ꯆꯥꯎꯕ ꯂꯝꯕꯤꯗ ꯂꯥꯛꯇꯨꯅ ꯂꯩꯔꯦ ꯍꯥꯏꯕꯒꯤ ꯄꯥꯎ ꯐꯪꯖꯔꯦ꯫ ꯆꯥꯗꯨ ꯊꯝꯍꯟꯈ꯭ꯔꯦ, ꯌꯥꯔꯅꯤ꯫ ꯉꯁꯤꯒꯤ ꯁꯥꯔ ꯆꯥꯎꯕꯕꯨ ꯃꯇꯧ ꯀꯔꯝꯅ ꯃꯥꯏ ꯄꯥꯛꯍꯟꯁꯤꯒꯦ ꯍꯥꯏꯕꯒꯤ ꯄꯥꯟꯗꯝ ꯑꯃꯒ ꯂꯣꯏꯅꯅ ꯄꯥꯡꯊꯣꯛꯆꯔꯤꯕ ꯃꯤꯇꯤꯡ ꯑꯁꯤ ꯌꯥꯎꯕ ꯂꯥꯛꯄꯤꯕ ꯃꯅꯥꯛ ꯅꯛꯄꯗ ꯂꯩꯕꯤꯈꯤꯕ ꯏꯆꯤꯜ ꯏꯅꯥꯎ ꯄꯨꯝꯅꯃꯛ ꯇꯧꯐꯝ ꯃꯐꯝ ꯑꯁꯣꯝꯗ ꯌꯥꯝꯅ ꯌꯥꯝꯅ ꯆꯥꯁꯤ ꯑꯗꯨꯝ ꯍꯥꯎꯏ꯫ ꯑꯃꯨꯛꯀ ꯍꯟꯅ ꯅꯤꯡꯁꯤꯡꯖꯔꯤ꯫ ꯁꯪꯒꯣꯝ ꯌꯥꯎꯕꯅꯤꯅ ꯑꯗꯨꯝ ꯍꯥꯎꯏ꯫ ꯉꯁꯤ ꯏꯔꯝꯗꯝ ꯑꯁꯤꯕꯨ ꯆꯥꯎꯈꯠꯄ ꯄꯨꯔꯛꯅꯕꯒꯤꯗꯃꯛꯇꯗ ꯉꯥꯃꯤ ꯆꯠꯂꯨꯕꯗꯨꯕꯨ ꯏꯇꯥꯎ ꯀꯌꯥꯃꯨꯛ ꯄꯨꯔꯛꯀꯦ? ꯇꯧꯔꯛꯏ, ꯈꯔ ꯑꯗꯨꯝ ꯇꯧꯔꯛꯏ꯫ ꯇꯧꯔꯝꯒꯅꯤ, ꯃꯌꯥꯝ ꯇꯧꯔꯝꯒꯅꯤ꯫ ꯐꯝꯕꯤꯔꯝꯃꯤ꯫ ꯑꯧ, ꯃꯦꯗꯥꯝ, ꯃꯦꯗꯥꯝ, ꯃꯦꯗꯥꯝ꯫ ꯏꯕꯨꯡꯉꯣ ꯍꯣꯏ ꯃꯌꯥꯝ ꯂꯩꯕꯤꯔꯝꯃꯤ꯫ ꯆꯥ ꯕꯣꯔꯥ ꯈꯔ ꯀꯧꯖꯔꯝꯒꯦ꯫ ꯃꯦꯗꯥꯝ, ꯆꯥ ꯕꯣꯔꯥ ꯀ꯭ꯋꯥ ꯄꯨꯝꯅꯃꯛ ꯌꯥꯖꯔꯦ, ꯃꯦꯗꯥꯝ꯫ ꯑꯗꯨꯗꯤ ꯀꯔꯤ ꯀꯧꯖꯔꯝꯃꯨꯒꯦ? ꯃꯦꯗꯥꯝ, ꯑꯩꯈꯣꯏꯅ ꯄꯥꯝꯖꯕ ꯍꯥꯏꯕꯕꯨ ꯍꯥꯏꯕꯤꯌꯨ꯫ ꯏꯂꯦꯛꯁꯟꯒꯤ ꯒꯤꯐꯠꯇꯣ꯫ ꯀꯔꯤ ꯒꯤꯐꯠꯅꯣ? ꯒꯥꯟꯙꯤꯖꯤ ꯌꯦꯛꯄꯗꯣ꯫ ꯑꯣ꯫ ꯃꯦꯗꯥꯝꯒ ꯂꯝꯕꯥ ꯇꯧꯕꯤꯔꯤꯕ ꯀꯦꯟꯗꯤꯗꯦꯠꯇꯨꯅꯗꯤ ꯑꯩꯈꯣꯏ ꯑꯩꯈꯣꯏꯒꯤ ꯑꯄꯥꯝꯕꯁꯤ ꯂꯣꯏꯅ ꯄꯤ ꯍꯥꯏꯖꯔꯤꯕ꯫ ꯏꯌꯥꯝꯕꯁꯤꯡ, ꯋꯥꯈꯜꯗꯣ ꯈꯤꯇꯪ ꯇꯥꯕꯤꯌꯨ, ꯀꯩꯗꯧꯔꯒꯦ? ꯚꯣꯠꯁꯦ ꯌꯣꯟꯅꯕ ꯅꯠꯇꯤꯌꯦ꯫ ꯏꯌꯥꯝꯕꯣꯏ, ꯑꯗꯨꯒꯤ ꯋꯥꯈꯜꯗꯨꯅꯅꯦ ꯉꯁꯤꯐꯥꯎ ꯑꯩꯈꯣꯏ ꯂꯩꯀꯥꯏꯁꯤꯅ ꯆꯥꯎꯈꯠꯄ ꯉꯝꯗ ꯂꯩꯔꯤꯁꯦ꯫ ꯍꯦ, ꯌꯥꯔꯦ, ꯌꯥꯔꯦ꯫ ꯏꯅꯥꯎꯒꯤ ꯋꯥꯍꯩ ꯋꯥꯇꯥꯗꯨ ꯐꯖꯩꯗꯀꯣ, ꯅꯨꯡꯁꯤꯗꯀꯣ ꯏꯕꯨꯡꯉꯣ꯫ ꯏꯂꯦꯛꯁꯟꯒꯤ ꯋꯥꯍꯩ ꯋꯥꯇꯥ ꯐꯖꯕꯗꯨꯅꯗꯤ ꯆꯥꯛꯈꯨꯝꯒꯤ ꯆꯐꯨꯒ ꯎꯌꯥꯟꯒꯗꯨꯗꯤ ꯃꯈꯣꯟ ꯊꯣꯛꯏꯅꯦ꯫ ꯃꯈꯣꯟ ꯊꯣꯛꯇꯅꯕ ꯑꯇꯣꯞꯄ ꯂꯝꯕꯤ ꯑꯃꯗꯤ ꯏꯌꯥꯝꯕꯣꯏꯁꯨ ꯌꯦꯡꯕꯤꯕ ꯌꯥꯏꯗꯅ꯫ ꯑꯗꯨ ꯑꯣꯏꯔꯒꯅ ꯏꯕꯨꯡꯉꯣ, ꯏꯕꯨꯡꯉꯣ ꯈꯣꯏꯒꯤ ꯐꯖꯕ ꯋꯥꯍꯩ ꯋꯥꯇꯥ, ꯄꯨꯛꯆꯦꯜ ꯁꯦꯡꯕꯗꯨꯒ ꯂꯣꯏꯅꯅ ꯑꯗꯨꯝ ꯄꯣꯕꯤꯔꯣꯅꯦ, ꯍꯥ? ꯋꯥꯔꯧꯕꯤꯔꯣ꯫ ꯑꯩ ꯈꯪꯖꯔꯦ, ꯑꯩ ꯇꯧꯖꯔꯝꯃꯒꯦ꯫ ꯏꯆꯦ꯫ ꯔꯇꯟ, ꯑꯩ ꯈꯪꯉꯦ ꯌꯥꯔꯦ꯫ ꯁꯨꯃꯥꯏꯅ ꯇꯧꯔꯗꯤ ꯑꯩ ꯈꯪꯉꯦ ꯌꯥꯔꯦ, ꯏꯕꯨꯡꯉꯣ꯫ ꯋꯥꯔꯧꯕꯤ ꯌꯥꯗꯦ꯫ ꯁꯦ ꯀꯅꯥꯗ? ꯌꯥꯔꯦ, ꯌꯥꯔꯦ, ꯑꯣꯖꯥ ꯑꯗꯨꯝ ꯍꯥꯞꯄ ꯌꯥꯔꯦ꯫ ꯏꯆꯦ, ꯀꯔꯤꯒꯤꯅꯣ ꯃꯣꯏꯗ ꯁꯦꯟ ꯄꯤꯗꯣꯏꯁꯦ? ꯔꯇꯟ, ꯑꯔꯥꯝ ꯈꯧꯔꯥꯡꯕꯅ ꯃꯤꯑꯣꯏꯕꯕꯨ ꯄꯨꯛꯆꯦꯜ ꯁꯦꯡꯗꯕ ꯑꯣꯜꯍꯜꯂꯦ꯫ ꯐꯖꯩꯍꯦ, ꯑꯩꯈꯣꯏ ꯃꯦꯗꯥꯝ ꯋꯥꯐꯝꯗꯨꯗꯤ ꯐꯖꯩꯍꯦ꯫ ꯑꯗꯨꯗꯤ ꯑꯩꯈꯣꯏ ꯑꯃꯨꯛ ꯌꯧꯖꯔꯨꯈꯤꯒꯦ꯫ ꯐꯅꯤ, ꯐꯅꯤ꯫ ꯌꯧꯕꯤꯌꯨ꯫ ꯅꯤꯡꯁꯤꯡꯖꯔꯤ꯫ ꯍꯩꯁꯤꯡꯕ ꯀꯔꯤ? ꯐꯅꯤ, ꯐꯅꯤ, ꯐꯅꯤ꯫ ꯊꯕꯛ ꯐꯪꯗ꯭ꯔꯕ ꯅꯍꯥ ꯃꯌꯥꯝꯒꯤ ꯑꯋꯥꯕ ꯀꯣꯛꯍꯟꯅꯕ, ꯂꯝꯕꯤ ꯊꯣꯡ ꯐꯒꯠꯍꯟꯅꯕ, ꯊꯛꯅꯕ ꯏꯁꯤꯡ ꯑꯐꯕ ꯐꯪꯅꯕ, ꯆꯥꯎꯈꯠꯄ ꯈꯨꯟꯅꯥꯏ ꯑꯃ ꯑꯣꯏꯍꯟꯅꯕꯒꯤꯗꯃꯛꯇꯗ ꯑꯃꯨꯛꯀ ꯍꯟꯅ ꯀꯥꯍꯟꯗꯕ ꯌꯥꯗꯦ꯫ ꯍꯩꯃꯥ, ꯏꯆꯥ ꯂꯥꯛꯏꯗꯅ꯫ ꯏꯃꯥꯒꯤꯗꯤꯅꯦ, ꯅꯉꯣꯟꯗ ꯀꯔꯤꯝꯇ ꯄꯥꯡꯅꯤꯡꯉꯥꯏ ꯂꯩꯇꯦ꯫ ꯏꯃꯥꯅ ꯄꯥꯡꯒꯗꯕ ꯍꯥꯏꯕꯕꯨ ꯂꯩꯖꯕ ꯆꯦꯡꯁꯤ ꯏꯆꯥꯒꯤꯗꯃꯛꯇ ꯊꯃꯣꯏ ꯁꯦꯡꯅ ꯄꯥꯡꯕꯅꯤꯀꯣ ꯏꯃꯥꯅ꯫ ꯑꯩ ꯏꯃꯥꯗꯒꯤ ꯆꯦꯡ ꯅꯤꯕ ꯂꯥꯛꯆꯕ ꯅꯠꯇꯦ, ꯏꯃꯥꯗꯒꯤ ꯃꯪꯒꯣꯜ ꯅꯤꯕ ꯂꯥꯛꯆꯕꯅꯤ꯫ ꯅꯆꯥꯕꯨ ꯊꯧꯖꯥꯜ ꯄꯤꯅꯕꯤꯌꯨ ꯏꯃꯥ꯫ ꯍꯧꯒꯠꯂꯣ ꯏꯕꯦꯝꯃ꯫ ꯏꯃꯥ ꯀꯣꯟꯒꯦ ꯂꯥꯛꯑꯣ꯫ ꯏꯃꯥꯒꯤ ꯏꯕꯦꯝꯃ, ꯅꯪꯅꯦ ꯂꯦꯞꯅꯃꯛ ꯃꯥꯏ ꯄꯥꯛꯄ ꯑꯣꯏꯌꯨꯀꯣ ꯏꯃꯥꯒꯤ ꯏꯕꯦꯝꯃ꯫ ꯏꯕꯨꯡꯉꯣ, ꯍꯟꯗꯛꯇꯤ ꯚꯣꯠꯁꯦ ꯈꯔ ꯄꯨꯟꯁꯤꯟꯃꯤꯟꯅꯔꯁꯤꯀꯣ꯫ ꯍꯣꯠꯅꯖꯒꯦ, ꯃꯦꯗꯥꯝ꯫ ꯃꯔꯨꯞ, ꯍꯟꯗꯛꯇꯤ ꯏꯆꯦꯒꯤ ꯑꯣꯏꯅ ꯚꯣꯠꯁꯤ ꯏꯆꯦꯒꯤ ꯆꯦꯟꯃꯤꯟꯅꯔꯁꯤꯀꯣ꯫ ꯄꯨꯛꯆꯦꯜꯕꯨꯗꯤ ꯁꯦꯡꯂꯝꯒꯅꯤ ꯑꯗꯨ꯫ ꯑꯧ꯫ ꯁꯦꯜ ꯌꯥꯎꯗ꯭ꯔꯗꯤ ꯀꯥꯔꯣꯏꯅꯦꯍꯦ, ꯑꯣꯏꯁꯨ ꯑꯣꯏꯔꯣꯏꯗꯕꯗ꯫ ꯀꯔꯤ ꯍꯥꯏꯕ ꯅꯪꯒꯤꯗꯣ? ꯅꯪ ꯑꯩꯁꯨ ꯃꯤꯌꯥꯝ ꯂꯩꯀꯣ꯫ ꯑꯁ, ꯈꯟꯅꯔꯒꯦ꯫ ꯌꯥꯝ ꯍꯩꯅꯔꯣꯏꯗꯣꯔꯤꯗ꯫ ꯃꯤꯌꯥꯝꯒꯤ ꯃꯔꯤ ꯇꯠꯅꯔꯛꯀꯗꯣꯔꯦ꯫ ꯃꯈꯣꯏꯒꯤ ꯋꯥꯀꯠ ꯈꯔ ꯇꯥꯕꯤꯌꯨ ꯍꯥꯏꯗꯨꯅ ꯑꯩꯅ ꯏꯇꯠ ꯇꯠꯇꯅ ꯁꯥꯔꯗ ꯍꯥꯏꯖꯕꯅꯤ꯫ ꯁꯥꯔꯅ ꯅꯣꯡꯃꯇ ꯇꯥꯕꯤꯈꯤꯗꯦ꯫ ꯄꯦꯟꯅꯗ꯭ꯔꯕꯅꯤꯅ ꯃꯈꯣꯏ ꯃꯈꯣꯏꯒꯤ ꯂꯝꯕꯤ ꯊꯤꯖꯔꯛꯄ ꯇꯥꯕꯅꯤ, ꯁꯥꯔ꯫ ꯏꯅꯥꯎ ꯅꯤꯄꯥ ꯑꯣꯏꯖꯔꯕꯁꯨ ꯑꯩꯅ ꯀꯔꯤꯁꯨ ꯍꯥꯏꯔꯨꯕ ꯉꯝꯃꯔꯣꯏ꯫ ꯋꯥꯔꯧꯕꯤꯅꯨ, ꯁꯥꯔ꯫ ꯑꯩ ꯌꯧꯖꯔꯒꯦ꯫ ꯉꯥꯏꯈꯣ, ꯊꯣꯏ꯫ ꯀꯔꯤꯒꯨꯝꯕ ꯑꯩꯅ ꯃꯥꯏꯊꯤꯕ ꯇꯥꯔꯕ, ꯅꯆꯤꯟ ꯅꯅꯥꯎ ꯑꯅꯤꯒꯤ ꯄꯨꯟꯁꯤꯗꯣ ꯑꯔꯣꯏꯕ ꯑꯣꯏꯗꯣꯏꯅꯤ, ꯈꯪꯉꯣ꯫ ꯑꯩꯈꯣꯏꯅ ꯁꯥꯔꯗꯒꯤ ꯀꯔꯤꯁꯨ ꯂꯧꯈꯤꯕ ꯂꯩꯇꯦꯅꯦ, ꯁꯥꯔ꯫ ꯅꯨꯡꯁꯤꯔꯨꯕꯒꯤ ꯃꯇꯝ ꯁꯥꯡꯅ ꯑꯗꯣꯝꯒꯤ ꯋꯥꯀꯔ ꯑꯣꯏꯖꯔꯨꯕ ꯈꯛꯀꯤ ꯋꯥꯅꯤ, ꯁꯥꯔ꯫ ꯃꯤꯌꯥꯝꯅ ꯄꯥꯝꯅꯔꯛꯇ꯭ꯔꯒ ꯏꯆꯤꯜ ꯏꯅꯥꯎꯗ ꯇꯥꯏꯅꯅꯤ ꯈꯜꯂꯗꯤ ꯁꯥꯔꯒꯤ ꯑꯄꯥꯝꯕꯅꯤ, ꯁꯥꯔ꯫ ꯑꯩ ꯌꯧꯖꯔꯦ, ꯁꯥꯔ꯫ ꯈꯪꯅꯤ ꯅꯪ꯫ ꯑꯃꯗꯨ ꯂꯥꯛꯈ꯭ꯔꯕ꯭ꯔꯥ? ꯄꯨꯁꯤꯜꯂꯛꯑꯣ꯫ ꯍꯣꯏ, ꯁꯥꯔ꯫ ꯍꯥꯏ, ꯈꯣꯝꯕ! ꯇꯥꯔꯕꯣ? ꯉꯁꯥꯏꯗꯣ ꯄꯨꯁꯤꯜꯂꯛꯑꯣ꯫ ꯇꯧꯕꯤꯃꯜ ꯈꯪꯗꯕ ꯁꯥ꯫ ꯂꯥꯛꯑꯣ, ꯂꯥꯛꯑꯣ꯫ ꯆꯪꯉꯨꯅꯦ꯫ ꯁ꯭ꯋꯥꯏ ꯄꯨꯁꯤꯜꯂꯛꯑꯣ꯫ ꯆꯪꯉꯨ꯫ ꯆꯪꯉꯨ꯫ ꯍꯣꯏ, ꯅꯪꯅ ꯇꯧꯔꯤꯕꯁꯦ ꯌꯥꯝ ꯍꯦꯟꯃꯜꯂꯕꯅꯤ꯫ ꯈꯪꯉꯦꯗꯅ ꯅꯪ? ꯅꯄꯥꯅ ꯆꯥꯔ, ꯅꯊꯤꯕꯣꯡꯅ ꯑꯩꯒꯤ ꯆꯥꯕ, ꯊꯕꯛꯅ ꯃꯤꯒꯤ ꯇꯧꯕ꯫ ꯑꯦ, ꯁꯥꯔ, ꯁꯥꯔ, ꯁꯥꯔ꯫ ꯏꯕꯨꯡꯉꯣ, ꯏꯆꯦ ꯚꯣꯠꯁꯦ ꯇꯣꯛꯊꯣꯛꯑꯒꯦ꯫ ꯃꯄꯥꯡꯒꯜ ꯀꯟꯕ, ꯃꯤꯅꯨꯡꯁꯤ ꯌꯥꯎꯗꯕ ꯃꯈꯣꯏꯒ ꯍꯤꯗꯥꯟꯅꯔꯨꯕꯗ ꯅꯈꯣꯏꯒꯤ ꯄꯨꯟꯁꯤꯁꯦ ꯂꯣꯏꯅ ꯃꯥꯡꯕ ꯇꯥꯔꯦ꯫ ꯏꯆꯦ ꯇꯣꯛꯊꯣꯛꯄꯅ ꯐꯔꯅꯤ꯫ ꯈꯣꯡꯐꯝꯁꯦ ꯌꯧꯔꯒ ꯏꯆꯦꯅ ꯍꯟꯗꯣꯛꯈꯤꯕ ꯍꯥꯏꯕꯁꯦ ꯑꯩꯈꯣꯏ ꯄꯨꯝꯅꯃꯛꯀꯤ ꯃꯥꯏꯊꯤꯕꯅꯤ, ꯏꯆꯦ꯫ ꯑꯑꯣꯟꯕ ꯑꯃ ꯄꯨꯔꯛꯅꯕ ꯍꯣꯠꯅꯕꯗ ꯁꯤꯕ ꯆꯪꯕ, ꯅꯥꯕ ꯑꯩꯈꯣꯏ ꯀꯔꯤꯝꯇ ꯈꯪꯗꯦ, ꯏꯆꯦ꯫ ꯏꯆꯦꯗꯪ ꯑꯩꯈꯣꯏ ꯃꯥꯡꯗ ꯂꯦꯡꯗꯅ ꯂꯦꯞꯄꯤꯌꯨ, ꯏꯆꯦ꯫ ꯏꯆꯦ, ꯃꯁꯤ ꯊꯣꯛꯀꯅꯤ ꯍꯥꯏꯕꯁꯦ ꯅꯍꯥꯟꯅ ꯈꯪꯈ꯭ꯔꯕꯅꯤ꯫ ꯑꯩꯈꯣꯏ ꯀꯩꯁꯨ ꯀꯤꯗꯦ, ꯃꯥꯌꯣꯛꯅꯕ ꯇꯥꯕꯅꯤ꯫ ꯐꯔꯦ꯫ ꯇꯥꯏꯕꯪ ꯁꯦꯝꯕ ꯃꯄꯨ ꯃꯥꯒꯤ ꯊꯧꯖꯥꯜ ꯌꯦꯡꯕ ꯍꯥꯏꯕꯗꯨꯅꯤ꯫ ꯕ꯭ꯔꯦꯀꯤꯡ ꯅ꯭ꯌꯨꯁ, ꯍꯧꯖꯤꯛꯇ ꯐꯪꯕ ꯄꯥꯎꯗ, 72 ꯂꯥꯏꯁ ꯀꯣꯟꯁꯇꯤꯇ꯭ꯋꯦꯟꯁꯤꯒꯤ ꯚꯣꯠ ꯃꯁꯤꯡ ꯊꯤꯕ ꯂꯣꯏꯈ꯭ꯔꯦ꯫ ꯀꯣꯟꯁꯇꯤꯇ꯭ꯋꯦꯟꯁꯤ ꯑꯁꯤꯒꯤ ꯍꯥꯟꯅ ꯁꯤꯇꯤꯡ MLA ꯑꯣꯏꯕꯤꯔꯝꯕ ꯇꯤ ꯆꯥꯎꯕꯅ ꯉꯥꯛꯄꯤꯒꯅꯤ꯫ ꯇꯤ ꯆꯥꯎꯕꯗꯒꯤ ꯃꯍꯥꯛꯀꯤ ꯈ꯭ꯋꯥꯏꯗꯒꯤ ꯅꯛꯅꯕ ꯂꯝꯕꯥ ꯂꯤꯟꯊꯣꯏꯉꯝꯕꯤ ꯆꯅꯨꯅ ꯁꯨꯞꯅꯇꯪꯒꯤ ꯚꯣꯠ ꯃꯁꯤꯡ 32 ꯍꯦꯟꯗꯨꯅ ꯃꯥꯏ ꯄꯥꯛꯈ꯭ꯔꯦ꯫ ꯆꯝꯃꯤꯅꯦ ꯍꯥꯏꯗꯨꯅꯁꯨ ꯃꯤꯒꯤ ꯃꯃꯥꯡꯗ ꯐꯥꯒꯤ ꯇꯥꯒꯗꯕ ꯊꯕꯛꯇꯤ ꯇꯧꯍꯟꯅꯤꯡꯗꯦ꯫ ꯑꯩ ꯀꯅꯥꯗꯁꯨ ꯂꯥꯟꯗꯦ, ꯑꯗꯨꯅ ꯀꯅꯥꯕꯨꯁꯨ ꯀꯤꯗꯦ꯫ ꯂꯩꯕꯥꯛꯀꯤ ꯍꯧꯖꯤꯛ ꯑꯣꯏꯔꯤꯕ ꯐꯤꯕꯝꯁꯤꯗ ꯁꯦꯀꯨꯔꯤꯇꯤꯒꯤ ꯑꯋꯥꯠꯄ ꯌꯥꯝꯅ ꯂꯩ꯫ ꯑꯩꯕꯨ ꯁꯪꯍꯜꯂꯒ ꯀꯩꯗꯧꯅꯗꯣꯏꯅꯣ? ꯀꯥꯟꯅꯗꯕꯗ ꯂꯩꯕꯥꯛꯀꯤ ꯂꯟ ꯊꯨꯝ ꯁꯤꯖꯤꯟꯅꯊꯣꯛꯄ ꯑꯣꯏꯅ ꯊꯣꯛꯀꯅꯤ꯫ ꯃꯌꯥꯝꯒꯤ ꯆꯠꯅꯕꯤ ꯍꯥꯏꯕ ꯑꯃꯁꯨ ꯂꯩꯔꯤ꯫ ꯈꯖꯤꯛꯇꯪ ꯈꯟꯊꯍꯟꯅꯤꯡꯉꯦ, ꯃꯦꯗꯥꯝ꯫ ꯑꯩ ꯄꯥꯝꯗꯦ꯫ ꯃꯦꯗꯥꯝ, ꯑꯩ ꯂꯥꯛꯆꯔꯤ꯫ ꯇꯥꯗ, ꯂꯦꯡꯁꯤꯟꯕꯤꯌꯨ, ꯂꯦꯡꯁꯤꯟꯕꯤꯌꯨ꯫ ꯐꯅꯤ, ꯐꯅꯤ꯫ ꯀꯔꯤ ꯇꯥꯟꯅꯁꯤꯒꯦ, ꯇꯥꯗ? ꯑꯩ ꯃꯦꯗꯥꯝꯗ ꯋꯥꯐꯝ ꯑꯝꯇ ꯍꯥꯏꯖꯒꯦꯅ ꯂꯥꯛꯆꯔꯤꯕꯅꯤ꯫ ꯍꯥꯏꯕꯤꯌꯨ꯫ ꯃꯦꯗꯥꯝ, ꯑꯩꯁꯤ ꯌꯥꯝꯅ ꯈꯨꯗꯣꯡ ꯆꯥꯗ꯭ꯔꯦ꯫ ꯏꯆꯥ ꯅꯤꯄꯥꯗꯣ ꯉꯔꯥꯡ ꯑꯦꯛꯁꯤꯗꯦꯟ ꯇꯧꯗꯨꯅ ꯍꯣꯁꯄꯤꯇꯥꯜꯗ ꯂꯩꯔꯤ꯫ ꯑꯩ ꯃꯦꯗꯥꯝꯅ ꯃꯇꯦꯡ ꯈꯤꯇꯪ ꯄꯥꯡꯕꯤꯔꯒꯗꯤ ꯌꯥꯝ ꯅꯨꯡꯉꯥꯏꯖꯒꯅꯤ꯫ ꯇꯥꯗꯒꯤ ꯄꯥꯎꯁꯤ ꯇꯥꯕꯗ ꯌꯥꯝ ꯅꯨꯡꯉꯥꯏꯇꯦ꯫ ꯑꯗꯨꯕꯨ ꯑꯩꯗꯤ ꯏꯔꯜ ꯏꯊꯨꯝ ꯂꯩꯖꯕꯁꯨ ꯅꯠꯇꯦ꯫ ꯏꯅꯥꯛ ꯀꯩꯔꯥꯛ ꯈꯨꯟꯕ ꯃꯌꯥꯝ ꯑꯃ ꯂꯩꯕꯗꯨꯗ ꯍꯥꯏꯕꯤꯔꯨꯕꯅ ꯐꯔꯣꯏꯗ꯭ꯔꯥ? ꯐꯖꯩ꯫ ꯃꯦꯗꯥꯝꯒꯤ ꯋꯥꯐꯝꯁꯦ ꯑꯩ ꯈꯖꯤꯛꯇꯪ ꯄꯦꯟꯖꯗꯦ꯫ ꯍꯥꯏꯐꯝ ꯊꯣꯛꯑꯦ ꯍꯥꯏꯗꯅ ꯑꯗꯨꯛ ꯍꯥꯏꯖꯕꯒꯤ ꯋꯥꯅꯤ꯫ ꯃꯦꯗꯥꯝꯅ ꯉꯁꯤ ꯑꯣꯏꯔꯤꯕ ꯐꯤꯕꯝꯁꯦ ꯑꯩꯈꯣꯏ ꯃꯌꯥꯝꯅ ꯁꯦꯝꯖꯈꯤꯕꯅꯤ꯫ ꯍꯦꯔꯥ ꯇꯥꯕꯤꯔꯦ, ꯇꯥꯕꯤꯔꯦ, ꯑꯦ, ꯔꯇꯟ, ꯉꯥꯏꯈꯣ, ꯉꯥꯏꯈꯣ, ꯔꯇꯟ꯫ ꯉꯥꯡꯈ꯭ꯔꯤ ꯃꯌꯥꯝꯗꯨꯒ꯫ ꯌꯥꯔꯦ, ꯌꯥꯔꯦ, ꯐꯝꯃꯣ꯫ ꯐꯝꯃꯣꯅꯦ꯫ ꯋꯥꯔꯧꯕꯤꯅꯨ ꯇꯥꯗ꯫ ꯋꯥꯍꯩꯗꯣ ꯇꯥꯗ ꯍꯣꯏꯒꯨꯝꯕꯅ ꯍꯥꯏꯕꯗ ꯆꯨꯅꯗꯦ꯫ ꯇꯥꯗꯅ ꯑꯩꯕꯨ ꯁꯦꯝꯕꯤꯈꯤꯕ ꯀꯔꯤꯁꯨ ꯂꯩꯇꯦ꯫ ꯇꯥꯗꯒꯤ ꯚꯣꯠꯇꯨꯗꯤ ꯑꯩꯅ ꯃꯃꯜ ꯄꯤꯔꯒ ꯂꯩꯖꯈꯤꯕꯅꯤ꯫ ꯃꯈꯥ ꯇꯥꯅꯔꯒꯨꯝꯁꯤ꯫ ꯑꯩ ꯈꯖꯤꯛꯇꯪ ꯊꯦꯡꯉꯦ꯫ ꯔꯇꯟ꯫ ꯃꯦꯗꯥꯝ꯫ ꯖꯨꯒꯣꯠ ꯆꯥꯔꯣꯏꯗ꯭ꯔꯣ? ꯍꯥꯏꯐꯝ ꯊꯣꯛꯏ꯫ ꯁꯦꯟ ꯈꯔ ꯈꯛꯀꯤ ꯇꯨꯡꯒꯤ ꯆꯍꯤ 5ꯒꯤ ꯄꯨꯟꯁꯤꯒꯤ ꯄꯥꯟꯗꯝ ꯌꯣꯟꯊꯣꯛꯄ ꯉꯝꯕ ꯑꯩꯒꯨꯝꯕ ꯑꯃꯒꯤ ꯋꯥ ꯊꯃꯣꯏ ꯁꯦꯡꯕ ꯃꯈꯣꯏꯅ ꯇꯥꯐꯝ ꯊꯣꯛꯇꯦ꯫